ꯂꯈꯤꯄꯨꯔ ꯑꯣꯟꯂꯥꯏꯟꯅ ꯄꯨꯊꯣꯛꯆꯕ ꯖꯅꯋꯥꯔꯤꯒꯤ ꯇꯥꯡ 8, ꯅꯣꯡꯃꯥꯏꯖꯤꯡ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯀꯥꯆꯥꯔ ꯖꯤꯂꯥꯒꯤ SBI ꯀꯥꯕꯨꯒꯣꯟꯖ ꯕ꯭ꯔꯥꯟꯆꯀꯤ ꯑꯣꯐꯤꯁ ꯔꯨꯝꯗ ꯕꯦꯡꯛ ꯑꯁꯤꯒꯤ ꯕ꯭ꯔꯥꯟꯆ ꯃꯦꯅꯦꯖꯔ ꯊꯧꯔꯤ ꯌꯥꯟꯗꯨꯅ ꯁꯤꯔꯝꯂꯦ꯫ 189ꯁꯨꯕ ꯃꯍꯥꯔꯥꯖ ꯒꯝꯚꯤꯔ ꯁꯤꯡ ꯂꯩꯈꯤꯗꯕꯒꯤ ꯅꯤꯡꯁꯤꯡ ꯊꯧꯔꯝ ꯍꯌꯦꯡ ꯑꯋꯥꯄꯜꯂꯤ ꯈꯨꯕꯝ ꯀꯥꯆꯥꯔꯒꯤ ꯀꯝꯔꯥꯉꯥꯗ ꯄꯥꯡꯊꯣꯛꯂꯒꯅꯤ꯫ ꯎꯃꯥꯀꯣ ꯒꯧꯍꯥꯇꯤꯅ ꯁꯤꯜ ꯂꯥꯡꯗꯨꯅ ꯐꯦꯕ꯭ꯔꯨꯋꯥꯔꯤꯒꯤ ꯇꯥꯡ 5 ꯇꯦꯂꯦꯟꯠ ꯍꯟꯠ 2023ꯒꯤ ꯑꯅꯤꯁꯨꯕ ꯑꯦꯗꯤꯁꯟ ꯄꯥꯡꯊꯣꯛꯂꯒꯅꯤ꯫ ꯕ꯭ꯂꯗ ꯒ꯭ꯔꯨꯞꯀꯤ ꯃꯇꯨꯡ ꯏꯟꯅ ꯁ꯭ꯇ꯭ꯔꯣꯛ ꯇꯧꯕꯒꯤ ꯆꯥꯡ ꯍꯦꯟꯕ ꯋꯥꯠꯄꯒꯤ ꯃꯇꯥꯡꯗ ꯑꯃꯦꯔꯤꯀꯥꯟ ꯑꯦꯀꯥꯗꯃꯤ ꯑꯣꯐ ꯅ꯭ꯌꯨꯔꯣꯂꯣꯖꯤꯅ ꯅꯧꯅ ꯋꯥꯐꯝ ꯈꯔ ꯐꯣꯡꯗꯣꯔꯛꯈ꯭ꯔꯦ ꯑꯃꯁꯨꯡ ꯕꯪꯒ꯭ꯂꯥꯗꯦꯁꯀꯤ ꯃꯧꯂꯨꯕꯤ ꯕꯖꯥꯔꯗ ꯅꯤꯡꯊꯝ ꯀꯥꯡ ꯇꯨꯔꯅꯥꯃꯦꯟꯠ 2023 ꯍꯧꯗꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯀꯥꯆꯥꯔ ꯖꯤꯂꯥꯒꯤ SBI ꯀꯥꯕꯨꯒꯣꯟꯖ ꯕ꯭ꯔꯥꯟꯆꯀꯤ ꯑꯣꯐꯤꯁ ꯔꯨꯝꯗ ꯕꯦꯡꯛ ꯑꯁꯤꯒꯤ ꯕ꯭ꯔꯥꯟꯆ ꯃꯦꯅꯦꯖꯔ ꯊꯧꯔꯤ ꯌꯥꯟꯗꯨꯅ ꯁꯤꯔꯝꯂꯦ꯫ ꯃꯁꯥꯒꯤ ꯆꯍꯤ 30ꯔꯣꯝ ꯁꯨꯔꯕ ꯀꯨꯜꯗꯤꯞ ꯗꯥꯁ ꯒꯨꯞꯇꯥ ꯃꯇꯝ ꯀꯨꯏꯅ ꯕ꯭ꯔꯥꯟꯆ ꯑꯁꯤꯗ ꯕ꯭ꯔꯥꯟꯆ ꯃꯦꯅꯦꯖꯔꯒꯤ ꯊꯧ ꯄꯨꯗꯨꯅ ꯂꯩꯔꯛꯈꯤꯕꯅꯤ꯫ ꯈꯔꯅꯤ ꯑꯁꯤ ꯏꯟꯇꯔꯅꯦꯜ ꯑꯣꯗꯤꯠ ꯆꯠꯊꯔꯛꯄꯅ ꯏꯔꯥꯏ ꯅꯨꯃꯤꯠꯀꯤ ꯅꯨꯃꯤꯗꯥꯡꯗ ꯃꯍꯥꯛꯀꯤ ꯊꯕꯛ ꯁꯨꯃꯤꯟꯅꯕꯁꯤꯡꯗ ꯑꯣꯗꯤꯠꯀ ꯃꯔꯤ ꯂꯩꯅꯕ ꯂꯣꯏꯁꯤꯟꯒꯗꯕ ꯊꯕꯛ ꯃꯌꯥꯝ ꯑꯃ ꯂꯩꯔꯤ ꯍꯥꯏꯗꯨꯅ ꯃꯍꯥꯛ ꯃꯁꯥꯒꯤ ꯃꯌꯨꯝ ꯁꯤꯜꯆꯔꯗ ꯍꯟꯕꯒꯤ ꯃꯍꯨꯠꯇ ꯅꯨꯃꯤꯗꯥꯡ ꯑꯣꯐꯤꯁꯇ ꯂꯩꯍꯧꯕꯅꯤ ꯍꯥꯏꯔꯤ꯫ ꯃꯊꯪꯒꯤ ꯅꯨꯃꯤꯠ ꯉꯔꯥꯡ ꯊꯥꯡꯖ ꯅꯨꯃꯤꯠꯀꯤ ꯑꯌꯨꯛꯇ ꯕꯦꯡꯛ ꯑꯁꯤꯒꯤ ꯁ꯭ꯇꯥꯐꯁꯤꯡꯅ ꯆꯪꯁꯤꯜꯂꯨꯕꯗ ꯁꯤꯂꯤꯡꯗꯒꯤ ꯊꯧꯔꯤ ꯌꯥꯟꯗꯨꯅ ꯁꯤꯔꯒ ꯂꯩꯔꯝꯕ ꯊꯦꯡꯅꯈꯤꯕꯅꯤ ꯍꯥꯏꯔꯤ꯫ ꯄꯥꯎ ꯑꯁꯤ ꯐꯪꯕꯒ ꯄꯨꯂꯤꯁꯅ ꯊꯧꯗꯣꯛꯐꯝꯗ ꯂꯥꯛꯇꯨꯅ ꯑꯁꯤꯕ ꯍꯛꯆꯥꯡ ꯁꯤꯜꯆꯔ ꯃꯦꯗꯤꯀꯦꯜ ꯀꯣꯂꯦꯖ ꯍꯣꯁꯄꯤꯇꯥꯜꯗ ꯄꯣꯁꯠ ꯃꯣꯔꯇꯦꯝꯒꯤꯗꯃꯛ ꯊꯥꯈꯤ꯫ ꯊꯧꯗꯣꯛ ꯑꯁꯤ ꯃꯁꯥ ꯃꯊꯟꯇ ꯁꯤꯖꯕ꯭ꯔꯥ ꯅꯠꯇ꯭ꯔꯒ ꯃꯤꯅ ꯍꯥꯠꯄ꯭ꯔꯥ ꯍꯥꯏꯕꯗꯨꯒꯤ ꯂꯪꯂꯥ ꯂꯪꯖꯤꯟ ꯄꯨꯊꯣꯛꯄ ꯉꯝꯗ꯭ꯔꯤ꯫ ꯉꯛꯂꯤꯕꯗꯤ ꯃꯍꯥꯛꯀꯤ ꯃꯈꯣꯡ ꯊꯧꯔꯤꯅ ꯄꯨꯟꯗꯨꯅ ꯂꯩꯔꯝꯕꯇ ꯅꯠꯇꯅ ꯕꯦꯡꯛꯀꯤ CCTVꯒꯤ ꯐꯨꯇꯦꯖ ꯃꯇꯝ ꯈꯔꯒꯤ ꯑꯣꯏꯅ ꯃꯐꯝ ꯑꯗꯨꯒꯤ ꯐꯨꯇꯦꯖ ꯌꯥꯎꯔꯝꯗꯦ ꯍꯥꯏꯅ ꯄꯥꯎ ꯑꯁꯤꯅ ꯃꯈꯥ ꯇꯥꯔꯤ꯫ ꯑꯋꯥꯄꯜꯂꯤ ꯈꯨꯕꯝ ꯅꯤꯡꯁꯤꯡꯂꯨꯞ ꯀꯝꯔꯥꯡꯒꯥ ꯑꯃꯗꯤ ꯀꯣꯑꯣꯔꯗꯤꯅꯦꯁꯟ ꯀꯃꯤꯇꯤ ꯑꯋꯥꯄꯜꯂꯤ ꯈꯨꯕꯝ ꯅꯤꯡꯁꯤꯡꯂꯨꯞꯅ ꯁꯤꯟꯗꯨꯅ 189ꯁꯨꯕ ꯃꯍꯥꯔꯥꯖ ꯒꯝꯚꯤꯔ ꯁꯤꯡꯍ ꯂꯩꯈꯤꯗꯕ ꯅꯨꯃꯤꯠ ꯆꯍꯤ 7 ꯈꯨꯟꯇꯥꯛꯄ ꯊꯧꯔꯝ ꯍꯌꯦꯡ ꯖꯅꯋꯥꯔꯤꯒꯤ ꯇꯥꯡ 9 ꯅꯤꯡꯊꯧꯀꯥꯕ ꯅꯨꯃꯤꯠꯀꯤ ꯑꯌꯨꯛ ꯄꯨꯡ 9ꯗ ꯑꯋꯥꯄꯜꯂꯤ ꯈꯨꯕꯝ ꯀꯝꯔꯥꯡꯒꯥꯗ ꯆꯤꯡꯂꯦꯝꯅ ꯄꯥꯡꯊꯣꯛꯂꯒꯅꯤ꯫ ꯍꯥꯏꯔꯤꯕ ꯊꯧꯔꯝ ꯑꯁꯤꯗ ꯃꯅꯤꯄꯨꯔꯒꯤ ꯑꯣꯅꯔꯦꯕꯜ ꯃꯤꯅꯤꯁꯇꯔ ꯍꯩꯈꯥꯝ ꯗꯤꯡꯒꯣ ꯑꯃꯗꯤ ꯑꯣꯅꯔꯦꯕꯜ MLA ꯂꯧꯔꯦꯝꯕꯝ ꯔꯥꯃꯦꯁꯣꯔ, Chairman PDA, Government of Manipur, ꯂꯈꯤꯄꯨꯔꯒꯤ honourable MLA Shri Kaushik ꯔꯥꯏ ꯂꯣꯏꯅꯅ ꯑꯇꯩ ꯃꯤꯊꯨꯡꯂꯦꯟꯁꯤꯡꯁꯨ ꯁꯔꯨꯛ ꯌꯥꯔꯒꯅꯤ꯫ ꯍꯥꯏꯔꯤꯕ ꯊꯧꯔꯝ ꯑꯁꯤꯗ ꯃꯤꯌꯥꯝꯅ ꯁꯔꯨꯛ ꯌꯥꯕꯤꯗꯨꯅ ꯃꯄꯨꯡ ꯐꯥꯍꯟꯕꯤꯌꯨ ꯍꯥꯏꯅ ꯀꯟꯚꯦꯅꯔ ꯁꯦꯔꯥꯝ ꯍꯦꯔꯥꯖꯤꯠꯅ ꯑꯄꯤꯜ ꯇꯧꯔꯛꯂꯤ꯫ ꯉꯔꯥꯡ ꯄꯥꯡꯊꯣꯛꯈꯤꯕ ꯄꯥꯎꯒꯤ ꯃꯤꯐꯝ ꯑꯗꯨꯗ ꯑꯋꯥꯄꯜꯂꯤ ꯈꯨꯕꯝꯒꯤ ꯄ꯭ꯔꯦꯁꯤꯗꯦꯟꯠ ꯁꯥꯏꯈꯣꯝ ꯃꯅꯤꯃꯣꯍꯟ, ꯏꯃꯥ ꯁꯅꯥꯊꯣꯏ, ꯊꯥꯡꯖꯝ ꯕ꯭ꯔꯣꯖꯦꯟ, CH Manikumar, Y ꯍꯣꯔꯤꯀꯨꯃꯥꯔ, Y ꯕꯤꯔꯀꯨꯃꯥꯔ, L ꯔꯅꯕꯤꯔꯅꯆꯤꯡꯕ ꯃꯤꯑꯣꯏꯁꯤꯡ ꯁꯔꯨꯛ ꯌꯥꯈꯤ꯫ ꯍꯥꯏꯔꯤꯕ ꯊꯧꯔꯝ ꯑꯁꯤꯗ ꯑꯩꯈꯣꯏ ꯃꯅꯤꯄꯨꯔꯗꯒꯤ ꯑꯊꯣꯏꯕ ꯃꯤꯊꯨꯡꯂꯦꯟ ꯑꯣꯏꯕꯤꯅꯕ ꯍꯥꯏꯖꯔꯨꯕꯗ ꯍꯔꯥꯎ ꯌꯥꯕꯤꯔꯛꯄ ꯑꯣꯅꯔꯦꯕꯜ ꯃꯤꯅꯤꯁꯇꯔ ꯍꯩꯈꯥꯝ ꯗꯤꯡꯀꯣ, ꯂꯣꯏꯅꯅ ꯑꯣꯅꯔꯦꯕꯜ MLA Rameshwar Meitei, honourable chairman PDA, ꯂꯣꯏꯅꯅ ꯑꯩꯈꯣꯏꯒꯤ ꯂꯣꯀꯦꯜ ꯂꯈꯤꯄꯨꯔꯒꯤ MLA Kaushik ꯔꯥꯏ, ꯂꯣꯏꯅꯅ ꯑꯇꯩ ꯑꯇꯩ ꯗꯤꯒꯅꯤꯇꯔꯤꯁ ꯃꯌꯥꯝ ꯑꯃꯁꯨ ꯊꯧꯔꯝ ꯑꯁꯤꯗ ꯁꯔꯨꯛ ꯌꯥꯗꯨꯅ ꯑꯩꯈꯣꯏꯒꯤ ꯆꯍꯤ 7 ꯈꯨꯟꯇꯥꯛꯄꯒꯤ ꯌꯥꯝꯅ ꯃꯔꯨ ꯑꯣꯏꯕ ꯈꯨꯕꯝ ꯑꯃ ꯑꯣꯏꯔꯤꯕ ꯑꯋꯥꯄꯜꯂꯤ ꯑꯁꯤꯗ ꯑꯩꯈꯣꯏ ꯃꯍꯥꯔꯥꯖ, ꯅꯤꯡꯊꯧ ꯃꯍꯥꯔꯥꯖ ꯒꯝꯚꯤꯔ ꯁꯤꯡꯍꯒꯤ ꯃꯤꯇꯝ ꯑꯃ ꯖꯇ꯭ꯔꯥ ꯍꯨꯟꯅꯅꯕꯒꯤ ꯊꯧꯔꯥꯡ ꯇꯧꯕ ꯑꯩꯈꯣꯏ ꯂꯣꯏꯖꯔꯦ꯫ ꯍꯥꯏꯔꯤꯕ ꯊꯧꯔꯝ ꯑꯁꯤꯗ ꯑꯩꯈꯣꯏ ꯏꯔꯝꯗꯝ ꯑꯁꯤꯗ ꯂꯩꯕꯤꯔꯤꯕ ꯐꯨꯔꯨꯞꯆꯥ ꯈꯨꯗꯤꯡꯃꯛꯅ ꯁꯔꯨꯛ ꯌꯥꯕꯤꯗꯨꯅ ꯑꯩꯈꯣꯏꯒꯤ ꯊꯧꯔꯝ ꯑꯁꯤ ꯃꯄꯨꯡ ꯐꯥꯍꯟꯕꯤꯌꯨ ꯍꯥꯏꯅ ꯁꯤꯟꯖ ꯂꯥꯡꯖꯔꯤꯕ ꯀꯃꯤꯇꯤꯒꯤ ꯃꯥꯏꯀꯩꯗꯒꯤ ꯃꯌꯥꯝꯗꯤ ꯀꯣꯛ ꯅꯣꯟꯅ ꯅꯣꯜꯂꯨꯛꯅ ꯅꯤꯡꯁꯤꯡꯖꯔꯤ꯫ United Manipuri Arts and Cultural Organisation, ꯎꯃꯥꯀꯣ ꯒꯧꯍꯥꯇꯤꯅ ꯁꯤꯜ ꯂꯥꯡꯗꯨꯅ ꯐꯦꯕ꯭ꯔꯨꯋꯥꯔꯤꯒꯤ ꯇꯥꯡ 5 ꯅꯣꯡꯃꯥꯏꯖꯤꯡ ꯅꯨꯃꯤꯠꯇ ꯃꯤꯇꯩꯂꯣꯟꯒꯤ ꯏꯁꯩ ꯖꯒꯣꯏ ꯍꯦꯟꯗꯥꯟꯅꯕꯗ ꯌꯨꯝꯐꯝ ꯑꯣꯏꯕ ꯇꯦꯂꯦꯟꯠ ꯍꯟꯠ 2023ꯒꯤ ꯑꯅꯤꯁꯨꯕ ꯑꯦꯗꯤꯁꯟ ꯄꯥꯡꯊꯣꯛꯂꯒꯅꯤ꯫ ꯑꯩꯈꯣꯏꯒꯤ ꯐꯖꯔꯕ ꯀꯜꯆꯔꯕꯨ ꯌꯣꯛꯈꯠꯅꯕ ꯑꯃꯗꯤ ꯍꯧꯔꯛꯂꯤꯕ ꯑꯉꯥꯡꯁꯤꯡꯕꯨ ꯄꯨꯛꯅꯤꯡ ꯊꯧꯒꯠꯄ ꯑꯣꯏꯅ ꯄꯥꯡꯊꯣꯛꯀꯗꯕ ꯑꯁꯤꯗ ꯂꯝꯗꯝ ꯑꯁꯤꯒꯤ ꯃꯤꯌꯥꯝꯅ ꯁꯔꯨꯛ ꯌꯥꯕꯤꯗꯨꯅ ꯊꯧꯔꯝ ꯑꯁꯤꯕꯨ ꯃꯄꯨꯡ ꯐꯥꯍꯟꯕꯤꯌꯨ ꯍꯥꯏꯅ ꯎꯃꯥꯀꯣꯒꯤ ꯄꯕ꯭ꯂꯤꯁꯤꯇꯤ ꯁꯦꯀ꯭ꯔꯦꯇꯔꯤ RK ꯇꯝꯐꯥꯁꯅꯥꯅ ꯄꯥꯎꯖꯦꯜꯂꯛꯂꯤ꯫ ꯂꯣꯏꯅꯅ ꯊꯧꯔꯝ ꯑꯁꯤ ꯁꯤꯜꯄꯥꯒ꯭ꯔꯥꯝ ꯑꯣꯗꯤꯇꯣꯔꯤꯌꯝꯗ ꯄꯥꯡꯊꯣꯛꯀꯅꯤ ꯍꯥꯏꯅ ꯇꯧꯔꯝꯕ ꯑꯗꯨ ꯈꯨꯗꯣꯡꯆꯥꯗꯕ ꯈꯔꯅ ꯃꯔꯝ ꯑꯣꯏꯔꯒ ꯔꯥꯖꯕꯥꯔꯤ ꯑꯦꯊꯂꯦꯇꯤꯛ ꯀ꯭ꯂꯕ ꯐꯤꯜꯗ, ꯃꯅꯤꯄꯨꯔꯤ ꯔꯥꯖꯕꯥꯔꯤ, ꯒꯧꯍꯥꯇꯤꯗ ꯑꯣꯏꯅ ꯄꯥꯡꯊꯣꯛꯂꯒꯅꯤ ꯍꯥꯏꯅ ꯆꯦꯔꯣꯜ ꯑꯁꯤꯅ ꯃꯈꯥ ꯇꯥꯔꯤ꯫ ꯑꯍꯥꯟꯕ ꯃꯅꯥꯗ ꯂꯨꯄꯥ 20,000, ꯑꯅꯤꯁꯨꯕ ꯃꯅꯥꯗ ꯂꯨꯄꯥ 15,000, ꯑꯗꯨꯒ ꯑꯍꯨꯝꯁꯨꯕ ꯃꯅꯥ ꯂꯨꯄꯥ 10,000ꯒ ꯂꯣꯏꯅꯅ ꯁꯔꯇꯤꯐꯤꯀꯦꯠ ꯑꯃꯗꯤ ꯇ꯭ꯔꯣꯐꯤ ꯌꯥꯎꯔꯤ꯫ ꯐꯣꯔꯝ ꯄꯤꯁꯤꯟꯕꯒꯤ ꯑꯔꯣꯏꯕ ꯃꯇꯝ ꯖꯅꯨꯋꯥꯔꯤꯒꯤ ꯇꯥꯡ 15 ꯐꯥꯎꯕ ꯁꯥꯡꯗꯣꯛꯍꯟꯈ꯭ꯔꯦ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 9435033068 ꯅꯝꯕꯔ ꯑꯁꯤꯗ ꯋꯥꯠꯁꯑꯦꯞꯇ ꯄꯥꯎ ꯐꯥꯎꯅꯅꯕ ꯍꯥꯏꯔꯤ꯫ ꯕ꯭ꯂꯗ ꯒ꯭ꯔꯨꯞꯀꯤ ꯃꯇꯨꯡ ꯏꯟꯅ ꯁ꯭ꯇ꯭ꯔꯣꯛ ꯇꯧꯕꯒꯤ ꯆꯥꯡ ꯍꯦꯟꯕ ꯋꯥꯠꯄꯒꯤ ꯃꯇꯥꯡꯗ ꯑꯃꯦꯔꯤꯀꯟ ꯑꯦꯀꯥꯗꯃꯤ ꯑꯣꯐ ꯅ꯭ꯌꯨꯔꯣꯂꯣꯖꯤꯒꯤ ꯖꯔꯅꯦꯜ ꯑꯃꯗ ꯅꯧꯅ ꯋꯥꯐꯝ ꯈꯔ ꯐꯣꯡꯗꯣꯔꯛꯈ꯭ꯔꯦ꯫ ꯖꯔꯅꯦꯜ ꯑꯁꯤꯅ ꯍꯥꯏ, ꯃꯁꯥꯒꯤ ꯆꯍꯤ 18ꯗꯒꯤꯅ ꯆꯍꯤ 60 ꯐꯥꯎꯕꯒꯤ ꯃꯅꯨꯡꯗ ꯂꯩꯕ ꯃꯤꯑꯣꯏꯁꯤꯡꯒꯤ ꯆꯥꯎꯔꯥꯛꯅ ꯃꯤꯑꯣꯏ 17,000ꯇ ꯆꯥꯡꯌꯦꯡ ꯆꯠꯊꯈꯤꯕꯗ ꯕ꯭ꯂꯗ ꯒ꯭ꯔꯨꯞ Aꯗ ꯁ꯭ꯇ꯭ꯔꯣꯛ ꯑꯣꯏꯕꯒꯤ ꯆꯥꯡ ꯍꯦꯟꯒꯠꯄ ꯊꯦꯡꯅꯔꯦ ꯍꯥꯏꯔꯤ꯫ ꯑꯗꯨꯒ ꯕ꯭ꯂꯗ ꯒ꯭ꯔꯨꯞ AB ꯑꯃꯗꯤ Bꯅ ꯃꯌꯥꯏ ꯑꯣꯏꯔꯛꯄꯤ ꯆꯥꯡꯗ, ꯑꯗꯨꯒ ꯕ꯭ꯂꯗ ꯒ꯭ꯔꯨꯞ O ꯑꯣꯏꯕꯁꯤꯡꯒꯤꯅ ꯈ꯭ꯋꯥꯏꯗꯒꯤ ꯋꯥꯠꯅ ꯁ꯭ꯇ꯭ꯔꯣꯛ ꯑꯣꯏꯕ ꯊꯦꯡꯅꯩ ꯍꯥꯏꯅ ꯄꯜꯂꯤ꯫ ꯆꯍꯤ 60 ꯃꯈꯥꯒꯤ ꯕ꯭ꯂꯗ ꯒ꯭ꯔꯨꯞ Aꯒꯤ ꯃꯤꯑꯣꯏꯁꯤꯡꯗ ꯀꯔꯤꯒꯤꯗꯃꯛ ꯁ꯭ꯇ꯭ꯔꯣꯛꯀꯤ ꯆꯥꯡ ꯍꯦꯟꯒꯠꯂꯛꯂꯤꯕꯅꯣ ꯍꯥꯏꯕꯒꯤ ꯇꯪꯗꯥꯡꯕ ꯃꯔꯝ ꯈꯪꯕ ꯉꯝꯗ꯭ꯔꯤ ꯍꯥꯏꯅ ꯍꯤꯔꯝ ꯑꯁꯤꯒꯤ ꯊꯤꯖꯤꯜꯂꯣꯏ ꯗꯥꯛꯇꯔ ꯀ꯭ꯂꯦꯌꯔ ꯖꯣꯅꯥꯁꯅ ꯐꯣꯡꯗꯣꯛꯂꯤ꯫ ꯅꯤꯡꯁꯤꯡꯕ ꯊꯣꯛꯇ꯭ꯔꯕ ꯃꯇꯝꯗꯒꯤ ꯀꯕꯨꯏ ꯐꯨꯔꯨꯞꯅ ꯄꯥꯡꯊꯣꯛꯇꯨꯅ ꯂꯥꯛꯂꯤꯕ ꯀꯕꯨꯏ ꯒꯥꯟ-ꯉꯥꯏ ꯀꯨꯝꯍꯩꯕꯨ ꯅꯨꯡꯁꯤꯅ ꯁꯔꯨꯛ ꯌꯥꯕꯤꯈꯤꯕ ꯑꯃꯗꯤ ꯌꯥꯏꯐ ꯄꯥꯎꯖꯦꯜ ꯄꯤꯕꯤꯔꯛꯈꯤꯕ CSOꯁꯤꯡ ꯑꯃꯗꯤ ꯃꯤꯄꯨꯝ ꯈꯨꯗꯤꯡꯃꯛꯄꯨ ꯀꯕꯨꯏ ꯌꯨꯅꯤꯌꯟ ꯃꯅꯤꯄꯨꯔꯒꯤ ꯃꯥꯏꯀꯩꯗꯒꯤ ꯅꯨꯡꯉꯥꯏꯕ ꯑꯃꯗꯤ ꯊꯥꯒꯠꯄꯒ ꯂꯣꯏꯅꯅ ꯇꯧꯕꯤꯃꯜ ꯈꯪꯕ ꯐꯣꯡꯗꯣꯛꯆꯔꯤ ꯍꯥꯏꯅ ꯀꯕꯨꯏ ꯌꯨꯅꯤꯌꯟ ꯃꯅꯤꯄꯨꯔꯒꯤ ꯄ꯭ꯔꯦꯁꯤꯗꯦꯟꯠ ꯗꯥꯛꯇꯔ K ꯍꯤꯔꯥ ꯀꯕꯨꯏꯅ ꯈꯨꯠꯌꯦꯛ ꯄꯤꯕ ꯆꯦꯔꯣꯜ ꯑꯃꯗ ꯐꯣꯡꯗꯣꯔꯛꯂꯤ꯫ ꯀꯕꯨꯏ ꯍꯥꯏꯕ ꯃꯤꯁꯤꯡ ꯌꯥꯝꯈ꯭ꯔꯕ ꯐꯨꯔꯨꯞ ꯑꯁꯤ ꯉꯁꯤꯗꯤ ꯇꯣꯉꯥꯟ ꯇꯣꯉꯥꯟꯕ ꯂꯥꯏꯅꯤꯡ ꯂꯥꯏꯁꯣꯟ ꯑꯃꯗꯤ ꯂꯩꯐꯝꯅ ꯇꯞꯅ ꯇꯞꯅ ꯀꯕꯨꯏ ꯐꯨꯔꯨꯞꯄꯨ ꯊꯥꯗꯣꯛꯇꯨꯅ ꯆꯠꯈ꯭ꯔꯦ ꯍꯥꯏꯅ ꯆꯦꯔꯣꯜ ꯑꯁꯤꯅ ꯐꯣꯡꯗꯣꯛꯂꯗꯨꯅ, ꯏꯄꯥ ꯏꯄꯨꯒꯤ ꯂꯥꯏꯅꯤꯡ ꯂꯥꯏꯁꯣꯟ ꯊꯥꯗꯣꯛꯄ ꯌꯥꯗꯦ, ꯑꯩꯈꯣꯏꯗꯤ ꯀꯕꯨꯏ ꯑꯣꯏꯅ ꯄꯣꯛꯄꯅꯤ, ꯀꯕꯨꯏ ꯑꯣꯏꯅ ꯍꯤꯡꯒꯅꯤ ꯑꯃꯗꯤ ꯁꯤꯔꯕꯁꯨ ꯀꯕꯨꯏ ꯑꯣꯏꯅ ꯁꯤꯒꯅꯤ ꯍꯥꯏꯔꯗꯨꯅ ꯃꯤꯁꯤꯡ ꯌꯥꯝꯂꯛꯇ꯭ꯔꯕ ꯀꯕꯨꯏꯁꯤꯡꯅ ꯉꯁꯤꯁꯨ ꯂꯦꯞꯇꯨꯅ ꯂꯩꯔꯤ ꯍꯥꯏꯅ ꯆꯦꯔꯣꯜ ꯑꯁꯤꯗ ꯃꯈꯥ ꯇꯥꯔꯤ꯫ ꯖꯤꯔꯤꯕꯥꯝꯒꯤ ꯕꯥꯕꯨꯄꯥꯔꯥꯗ ꯂꯩꯕ ꯀꯁꯇꯨꯔꯕꯥ ꯒꯔꯜꯁ ꯍꯥꯏ ꯁ꯭ꯀꯨꯜꯗ ꯁꯃꯒ꯭ꯔ ꯁꯤꯛꯁꯥ ꯃꯅꯤꯄꯨꯔꯅ ꯁ꯭ꯄꯣꯟꯁꯔ ꯇꯧꯗꯨꯅ ꯁ꯭ꯀꯨꯜ ꯑꯁꯤꯅ ꯁꯤꯜ ꯂꯥꯡꯗꯨꯅ ꯅꯣꯡꯃꯒꯤ ꯑꯣꯏꯕ ꯀꯦꯔꯤꯌꯔ ꯀꯥꯎꯟꯁꯦꯂꯤꯡ ꯑꯃꯗꯤ ꯒꯥꯏꯗꯦꯟꯁꯀꯤ ꯁꯦꯃꯤꯅꯥꯔ ꯄ꯭ꯔꯣꯒ꯭ꯔꯥꯝ ꯑꯃ ꯉꯔꯥꯡ ꯄꯥꯡꯊꯣꯛꯈ꯭ꯔꯦ꯫ ꯊꯧꯔꯝ ꯑꯗꯨꯗ ꯖꯤꯔꯤꯕꯥꯝꯒꯤ ADC Jameson ꯍꯥꯡꯁꯤꯡ, ꯀꯁꯇꯨꯔꯕꯥ ꯒꯔꯜꯁ ꯍꯥꯏ ꯁ꯭ꯀꯨꯜ ꯖꯤꯔꯤꯕꯥꯝꯒꯤ ꯍꯦꯗꯃꯤꯁꯇ꯭ꯔꯦꯁ A ꯁꯔꯣꯖꯥ ꯁꯤꯡꯍ, ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯁꯤꯅꯤꯌꯔ ꯂꯦꯛꯆꯔꯔ H Rajen Kumar ꯁꯤꯡ ꯑꯃꯗꯤ ꯖꯤꯔꯤꯕꯥꯝ ꯗꯤꯁꯇ꯭ꯔꯤꯛ ꯍꯣꯁꯄꯤꯇꯥꯜꯒꯤ ꯃꯦꯗꯤꯀꯦꯜ ꯑꯣꯐꯤꯁꯔ ꯗꯥꯛꯇꯔ N ꯁꯔꯣꯖꯥ ꯗꯦꯕꯤꯅ ꯆꯤꯐ ꯒꯦꯁ꯭ꯠ, ꯄ꯭ꯔꯦꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯖꯤꯔꯤꯕꯥꯝꯒꯤ ꯗꯤꯕꯣꯡ GPꯒꯤ ꯃꯅꯨꯡ ꯆꯟꯅ ꯂꯩꯕ ꯅꯤꯡꯊꯦꯝꯕꯝꯒꯤ ꯀꯝꯃ꯭ꯌꯨꯅꯤꯇꯤ ꯍꯣꯜꯗ Block Mission Management Unit Jiribam Block, MSRLMꯅ promote ꯇꯧꯕ ꯂꯩꯃꯂꯨꯞ ꯚꯤꯂꯦꯖ ꯂꯦꯚꯦꯜ ꯐꯦꯗꯔꯦꯁꯟ ꯅꯤꯡꯊꯦꯝꯕꯝꯅ ꯁꯤꯟꯗꯨꯅ ꯂꯩꯃꯂꯨꯞ VLFꯀꯤ ꯑꯅꯤꯁꯨꯕ ꯀ꯭ꯋꯥꯔꯇꯔꯂꯤ ꯖꯦꯅꯔꯦꯜ ꯕꯣꯗꯤ ꯃꯤꯐꯝ ꯑꯃ ꯉꯔꯥꯡ ꯄꯥꯡꯊꯣꯛꯈ꯭ꯔꯦ꯫ ꯃꯤꯐꯝꯗ VLF ꯂꯩꯃꯂꯨꯞꯀꯤ ꯅꯤꯡꯊꯦꯝꯕꯝꯗ ꯂꯩꯔꯤꯕ SHG ꯇꯔꯨꯛꯀꯤ ꯑꯄꯨꯟꯕ ꯃꯦꯝꯕꯔ 67ꯅ ꯁꯔꯨꯛ ꯌꯥꯗꯨꯅ ꯈꯟꯅ ꯅꯩꯅꯈꯤ꯫ ꯊꯧꯔꯝꯒꯤ ꯑꯔꯣꯏꯕꯗ VLF ꯂꯩꯃꯂꯨꯞꯀꯤ ꯃꯥꯏꯀꯩꯗꯒꯤ ꯃꯤꯀꯞ ꯊꯣꯛꯂꯁꯤ ꯍꯥꯏꯕ ꯂꯤꯂꯥ ꯃꯆꯥ ꯑꯃꯁꯨ ꯈꯨꯗꯣꯜ ꯇꯝꯈꯤ꯫ ꯊꯧꯔꯝꯗ ꯔꯥꯖꯀꯨꯃꯥꯔ ꯅꯣꯕꯤꯟꯁꯅꯥ, ꯑꯦꯛꯁ ꯄ꯭ꯔꯙꯥꯟ, ꯗꯤꯕꯣꯡ GP, ꯑꯌꯦꯛꯄꯝ ꯊꯣꯏꯕ, ꯕ꯭ꯔꯥꯟꯆ ꯃꯦꯅꯦꯖꯔ, MSCB Jiribam branch, Huirem ꯑꯉꯧ ꯃꯤꯇꯩ, ꯑꯦꯛꯁ ꯋꯥꯔꯗ ꯃꯦꯝꯕꯔ, S ꯔꯅꯕꯤꯔ, ꯄꯟꯆꯥꯌꯠ ꯁꯦꯀ꯭ꯔꯦꯇꯔꯤ, ꯗꯤꯕꯣꯡ GP, ꯋꯥꯍꯦꯡꯕꯝ ꯄ꯭ꯔꯦꯝꯆꯥꯟ, ꯕ꯭ꯂꯣꯛ ꯃꯤꯁꯟ ꯃꯦꯅꯦꯖꯔ, ꯐꯨꯔꯥꯏꯂꯥꯠꯄꯝ ꯕꯁꯟꯇ ꯁꯔꯃ, DEO MIS, MSRLM, L ꯔꯥꯙꯦꯕꯤ, president, ꯂꯩꯃꯂꯨꯞ VLF ꯅꯤꯡꯊꯦꯝꯕꯝꯅ ꯄ꯭ꯔꯦꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯆꯍꯤ 5ꯒ ꯁꯨꯔꯗꯤ ꯂꯨꯄꯥ ꯀꯔꯣꯔꯒ ꯂꯥꯛꯀꯗꯣꯏꯅꯤ꯫ ꯀꯔꯣꯔ ꯂꯥꯛ 95, 4, 5ꯁꯤꯗꯤ ꯀꯔꯣꯔ ꯆꯥꯝꯗꯤ ꯈꯤꯇꯪ ꯉꯥꯏꯔꯦꯅꯦ꯫ ꯀꯣ, ꯑꯗꯨꯅ ꯂꯥꯛꯄꯁꯤ ꯀꯔꯣꯔ ꯀꯔꯣꯔ ꯂꯥꯛꯈꯤꯗꯣꯏꯅꯦꯕ, ꯁꯤꯖꯤꯟꯅꯔꯛꯀꯗꯣꯏꯅꯦꯕ꯫ ꯑꯗꯨꯅ ꯑꯩꯈꯣꯏ ꯄꯨꯛꯆꯦꯜ ꯈꯣꯏꯖꯦꯜ ꯆꯞ ꯃꯥꯟꯅꯔꯒ, ꯀꯣ, ꯉꯁꯥꯏꯒꯤ ꯃꯤꯇꯤꯡ ꯇꯧꯕ ꯃꯐꯝ ꯃꯐꯝꯒꯤ ꯃꯇꯨꯡ ꯏꯟꯅ, ꯀꯣ, ꯇꯧꯅꯧ ꯍꯥꯏꯕ꯫ ꯀꯣ, ꯅꯠꯇ꯭ꯔꯒ ꯁꯥꯎꯅꯗꯅ ꯇꯣꯛꯈ꯭ꯔꯗꯤ ꯄꯨꯡꯃꯥꯡ ꯃꯥꯡꯗꯣꯏꯅꯤ꯫ ꯃꯥꯡꯉꯣꯏꯗ꯭ꯔꯥ? ꯃꯥꯒꯤ ꯁꯥꯃꯨ ꯑꯔꯥꯏꯕꯅꯤ, ꯇꯨꯡꯒꯤ ꯍꯌꯤꯡ ꯑꯔꯨꯕꯅꯤ ꯍꯥꯏꯁꯦ꯫ ꯑꯗꯨꯅ ꯑꯩ ꯍꯥꯏꯖꯩꯁꯦ, ꯃꯥꯒꯤ ꯁꯥꯃꯨ ꯏꯆꯥꯎ ꯆꯥꯎꯕꯗꯣ, ꯑꯀꯟꯈ꯭ꯔꯕ ꯁꯥ ꯈꯔꯗꯤ ꯀꯟꯕ ꯁꯥꯃꯨꯗꯨꯗꯤ, ꯃꯥꯒꯤ ꯁꯥꯃꯨꯗꯨꯗꯤ ꯂꯥꯏ ꯍꯥꯏꯕ ꯑꯃꯗ꯫ ꯇꯨꯡꯗ ꯄꯤꯛꯈ꯭ꯔꯕ ꯍꯌꯤꯡꯗꯣ, ꯇꯨꯡꯒꯤ ꯍꯌꯤꯡꯅ ꯑꯔꯨꯕꯅꯤ ꯍꯥꯏꯁꯦ꯫ ꯄ꯭ꯔꯃꯥꯟꯅꯤ ꯍꯥꯏꯁꯦ꯫ ꯇꯥꯗꯦ ꯆꯥꯎꯕ ꯐꯪꯗ ꯍꯣꯔꯦꯟ ꯃꯤꯇꯤꯡ ꯐꯪꯕꯩꯗꯃꯛꯇ ꯈꯠꯅꯗꯅ ꯇꯣꯛꯈ꯭ꯔꯦ, ꯑꯗꯨꯝ ꯂꯣꯏꯔꯦ꯫ ꯕꯪꯒ꯭ꯂꯥꯗꯦꯁ ꯃꯅꯤꯄꯨꯔꯤ ꯀꯥꯡ ꯐꯦꯗꯔꯦꯁꯟꯒꯤ ꯃꯈꯥꯗ ꯅꯤꯡꯇꯝ ꯀꯥꯡ ꯇꯨꯔꯅꯥꯃꯦꯟꯠ ꯀꯃꯤꯇꯤꯅ ꯁꯤꯜ ꯂꯥꯡꯗꯨꯅ ꯕꯪꯒ꯭ꯂꯥꯗꯦꯁ ꯃꯧꯂꯨꯕꯤ ꯕꯖꯥꯔꯒꯤ ꯀꯃꯜꯒꯣꯟꯖ ꯑꯗꯝꯄꯨꯔ ꯕꯖꯥꯔꯒꯤ ꯅꯌꯥꯄꯠꯇꯟ ꯀꯥꯡꯁꯪꯗ ꯅꯤꯡꯇꯝ ꯀꯥꯡ ꯇꯨꯔꯅꯥꯃꯦꯟꯠ 2023 ꯖꯅꯨꯋꯥꯔꯤꯒꯤ ꯇꯥꯡ 6ꯇ ꯍꯧꯗꯣꯛꯈ꯭ꯔꯦ꯫ ꯀꯥꯡ ꯇꯨꯔꯅꯥꯃꯦꯟꯠ ꯑꯁꯤꯗ ꯅꯨꯄꯥ ꯀꯥꯡꯈꯨꯠ ꯅꯤꯄꯥꯟ ꯑꯗꯨꯒ ꯅꯨꯄꯤ ꯀꯥꯡꯈꯨꯠ ꯃꯉꯥꯅ ꯁꯔꯨꯛ ꯌꯥꯈꯤ꯫ ꯍꯧꯗꯣꯛꯄꯒꯤ ꯊꯧꯔꯝꯗ ꯆꯤꯐ ꯒꯦꯁ꯭ꯠ ꯑꯣꯏꯅ ꯀꯃꯜꯒꯣꯟꯖ ꯃ꯭ꯌꯨꯅꯤꯁꯤꯄꯥꯂꯤꯇꯤꯒꯤ ꯃꯦꯌꯔ ꯖꯨꯑꯦꯜ ꯑꯍꯃꯦꯗꯅ ꯐꯪꯁꯅꯦꯜ ꯄ꯭ꯔꯦꯁꯤꯗꯦꯟꯠ, ꯕꯪꯒ꯭ꯂꯥꯗꯦꯁ ꯀꯥꯡ ꯐꯦꯗꯔꯦꯁꯟꯒꯤ ꯄ꯭ꯔꯦꯁꯤꯗꯦꯟꯠ ꯏꯕꯨꯡꯍꯜ ꯑꯦꯂꯥꯏꯁ ꯁ꯭ꯌꯥꯃꯣꯜ ꯑꯃꯗꯤ A ꯁꯣꯃꯣꯔꯦꯟꯗ꯭ꯔꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯑꯍꯥꯟꯕ ꯃꯦꯆꯇ ꯌꯨꯊ ꯀ꯭ꯂꯕ ꯅꯌꯥꯄꯠꯇꯟꯅ ꯀꯪꯂꯥꯁꯥ ꯀꯥꯡꯈꯨꯠꯄꯨ ꯄꯥꯟꯖꯜ 19ꯗ ꯃꯥꯏꯊꯤꯍꯟꯈꯤ꯫ ꯑꯅꯤꯁꯨꯕ ꯃꯦꯆꯇ ꯃꯍꯥꯗꯦꯕ ꯀꯥꯡꯈꯨꯠ ꯑꯃꯝ ꯈꯨꯜꯅ ꯅꯤꯇ꯭ꯌꯥꯅꯟꯗ ꯀꯥꯡꯈꯨꯠ ꯃꯣꯡꯒꯣꯜꯄꯨꯔꯕꯨ ꯄꯥꯟꯖꯜ 11-6ꯇ ꯃꯥꯏꯊꯤꯍꯟꯈꯤ꯫ ꯑꯗꯨꯒ ꯉꯔꯥꯡ ꯑꯌꯨꯛꯇ ꯅꯨꯄꯤ ꯀꯥꯡꯈꯨꯠꯀꯤ ꯁꯥꯟꯅꯈꯤꯕ ꯃꯦꯆꯇ ꯅꯣꯡꯗꯣꯟ ꯂꯩꯃ ꯀꯥꯡꯈꯨꯠ ꯅꯌꯥꯄꯠꯇꯟꯅ ꯃꯍꯥꯗꯦꯕ ꯀꯥꯡꯈꯨꯠ A ꯍꯥꯃꯨꯝ ꯈꯨꯜꯕꯨ ꯄꯥꯟꯖꯜ 8-2ꯗ ꯃꯥꯏꯊꯤꯍꯟꯈꯤ꯫ ꯐꯥꯏꯅꯦꯜ ꯃꯦꯆꯅ ꯐꯦꯕ꯭ꯔꯨꯋꯥꯔꯤꯒꯤ ꯇꯥꯡ 25ꯗ ꯁꯥꯟꯅꯒꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯁꯥꯔ ꯖꯤꯂꯥꯒꯤ SBI ꯀꯥꯕꯨꯒꯣꯟꯖ ꯕ꯭ꯔꯥꯟꯆꯀꯤ ꯑꯣꯐꯤꯁ ꯔꯨꯝꯗ ꯕꯦꯡꯛ ꯑꯁꯤꯒꯤ ꯕ꯭ꯔꯥꯟꯆ ꯃꯦꯅꯦꯖꯔ ꯊꯧꯔꯤ ꯌꯥꯟꯗꯨꯅ ꯁꯤꯔꯝꯂꯦ꯫ 189ꯁꯨꯕ ꯃꯍꯥꯔꯥꯖ ꯒꯝꯚꯤꯔ ꯁꯤꯡ ꯂꯩꯈꯤꯗꯕꯒꯤ ꯅꯤꯡꯁꯤꯡ ꯊꯧꯔꯝ ꯍꯌꯦꯡ ꯑꯋꯥꯄꯜꯂꯤ ꯈꯨꯕꯝ ꯀꯁꯥꯔꯒꯤ ꯀꯝꯔꯥꯡꯒꯥꯗ ꯄꯥꯡꯊꯣꯛꯂꯒꯅꯤ꯫ ꯎꯃꯥꯀꯣ ꯒꯧꯍꯥꯇꯤꯅ ꯁꯤꯜ ꯂꯥꯡꯗꯨꯅ ꯐꯦꯕ꯭ꯔꯨꯋꯥꯔꯤꯒꯤ ꯇꯥꯡ 5 ꯇꯦꯂꯦꯟꯠ ꯍꯟꯠ 2023ꯒꯤ ꯑꯅꯤꯁꯨꯕ ꯑꯦꯗꯤꯁꯟ ꯄꯥꯡꯊꯣꯛꯂꯒꯅꯤ꯫ ꯕ꯭ꯂꯗ ꯒ꯭ꯔꯨꯞꯀꯤ ꯃꯇꯨꯡ ꯏꯟꯅ ꯁ꯭ꯇ꯭ꯔꯣꯛ ꯇꯧꯕꯒꯤ ꯆꯥꯡ ꯍꯦꯟꯕ ꯋꯥꯠꯄꯒꯤ ꯃꯇꯥꯡꯗ ꯑꯃꯦꯔꯤꯀꯥꯟ ꯑꯦꯀꯥꯗꯃꯤ ꯑꯣꯐ ꯅ꯭ꯌꯨꯔꯣꯂꯣꯖꯤꯅ ꯅꯧꯅ ꯋꯥꯐꯝ ꯈꯔ ꯐꯣꯡꯗꯣꯔꯛꯈ꯭ꯔꯦ ꯑꯃꯁꯨꯡ ꯕꯪꯒ꯭ꯂꯥꯗꯦꯁꯀꯤ ꯃꯧꯂꯨꯕꯤ ꯕꯖꯥꯔꯗ ꯅꯤꯡꯇꯝ ꯀꯥꯡ ꯇꯨꯔꯅꯥꯃꯦꯟꯠ 2023 ꯍꯧꯗꯣꯛꯈ꯭ꯔꯦ꯫ ꯂꯈꯤꯄꯨꯔ ꯑꯣꯟꯂꯥꯏꯟꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫